ꯃꯌꯥꯝ, ꯍꯦꯄꯤ ꯁꯖꯤꯕꯨ ꯆꯩꯔꯥꯎꯕ꯫ 2025ꯀꯤ ꯃꯩꯇꯩ ꯁꯖꯤꯕꯨ ꯆꯩꯔꯥꯎꯕꯁꯦ ꯉꯁꯤꯅꯤ꯫ ꯑꯗꯣ ꯉꯁꯤꯁꯦ ꯑꯩꯈꯣꯏ ꯒꯧꯔꯤꯌꯥ ꯙꯔꯃ ꯆꯠꯄꯅꯤꯅ ꯉꯁꯤꯕꯨꯗꯤ ꯑꯩꯈꯣꯏ ꯁꯦꯂꯦꯕ꯭ꯔꯦꯠ ꯇꯧꯗ꯭ꯔꯦ꯫ ꯑꯗꯨꯕꯨ ꯑꯩꯈꯣꯏ ꯉꯁꯤ ꯃꯪꯒꯣꯜꯄꯨꯔꯗ ꯊꯥꯕꯜ ꯆꯣꯡꯕ ꯁꯖꯤꯕꯨ ꯆꯩꯔꯥꯎꯕꯒꯤ ꯂꯩ꯫ ꯑꯗꯨꯗꯣ ꯑꯩꯈꯣꯏ ꯆꯠꯀꯅꯤ, ꯃꯌꯥꯝ ꯉꯥꯏꯕꯤꯔꯝꯃꯣ꯫ ꯑꯗꯣ ꯉꯁꯤꯁꯦ 2025ꯄꯨꯗꯤ ꯏꯪꯔꯦꯖꯤꯗ ꯑꯣꯏꯔꯦ, ꯑꯗꯣ ꯃꯤꯇꯩꯒꯤ ꯑꯣꯏꯅ 3323ꯒꯤ ꯃꯂꯤꯌꯥꯀꯨꯝ ꯍꯥꯏꯅ ꯍꯥꯏꯅꯩ꯫ ꯑꯗꯣ ꯃꯌꯥꯝ ꯉꯥꯏꯕꯤꯔꯝꯃꯣ, ꯅꯨꯡꯗꯥꯡ ꯂꯥꯏꯚꯇ ꯂꯥꯛꯀꯅꯤ꯫ ꯑꯗꯣ ꯉꯁꯤꯗꯤ ꯊꯥꯕꯜ ꯆꯣꯡꯕꯁꯦ ꯐꯖꯅ ꯆꯣꯡꯊꯔꯨꯔꯒꯦ꯫ ꯉꯁꯤ ꯀꯨꯝꯁꯤ ꯆꯍꯤꯒꯤ ꯑꯣꯏꯅ ꯉꯁꯤꯅ ꯐꯥꯔꯁ ꯇꯥꯏꯝꯅꯤ꯫ ꯑꯗꯣ ꯃꯌꯥꯝ ꯉꯥꯏꯕꯤꯔꯝꯃꯣ, ꯑꯗꯨꯗꯤ ꯂꯥꯏꯚ ꯉꯥꯏꯕꯤꯔꯝꯃꯣ꯫ ꯕꯥꯏ꯫ ꯍꯦꯄꯤ ꯁꯖꯤꯕꯨ ꯆꯩꯔꯥꯎꯕ꯫ ꯍꯦꯄꯤ ꯁꯖꯤꯕꯨ ꯆꯩꯔꯥꯎꯕ ꯍꯥꯏꯌꯨ꯫ ꯅꯪꯒꯤ ꯍꯦꯄꯤ ꯅ꯭ꯌꯨ ꯌꯔ, ꯍꯦꯄꯤ ꯇꯨ ꯅꯪꯒꯤ ꯅꯪ ꯑꯩꯒꯤꯅꯤ꯫ ꯅꯠꯇꯦ, ꯍꯦꯄꯤ ꯁꯖꯤꯕꯨ ꯆꯩꯔꯥꯎꯕ꯫ ꯍꯦꯄꯤ ꯇꯨ ꯇꯨꯇꯥ꯫ ꯁꯖꯤꯕꯨ꯫ ꯁꯖꯤꯕꯨ꯫ ꯆꯩꯔꯥꯎꯕ꯫ ꯆꯩꯔꯥꯎꯕ꯫ ꯃꯌꯥꯝ ꯂꯥꯏꯚ ꯉꯥꯏꯕꯤꯔꯝꯃꯣ꯫ ꯃꯌꯥꯝ ꯉꯥꯏꯕꯤꯔꯝꯃꯨ꯫ ꯊꯥꯕꯜ ꯆꯣꯡꯒꯥꯏꯔꯨꯔꯒꯦ꯫ ꯊꯥꯕꯜ ꯆꯣꯡꯒꯥꯏꯔꯒꯦ꯫ ꯑꯣꯀꯦ, ꯕꯥꯏ꯫ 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 ꯁꯨꯃꯥꯏꯅ ꯇꯧꯔꯣ꯫ ꯂꯥꯎ, ꯆꯠꯁꯤ ꯂꯥꯎ꯫ ꯊꯥꯕꯜꯒꯤ ꯑꯩꯈꯣꯏ ꯀꯦꯊꯔꯨꯔꯁꯤ ꯂꯥꯎ꯫ ꯑꯣꯀꯦ, ꯁꯦ ꯄꯥꯏꯔꯣ꯫ ꯁꯦ, ꯆꯠꯁꯤ ꯂꯥꯎ꯫ ꯑꯦꯕ꯭ꯔꯤꯋꯥꯟ, ꯅꯪꯒꯤ ꯑꯩ꯫ ꯁꯖꯤꯕꯨ ꯆꯩꯔꯥꯎꯕꯅꯤ꯫ Happy one, happy one, happy one to you. ꯀꯩꯅꯣ ꯅꯪ ꯇꯧꯔꯤꯗꯣ?